ꯅꯨꯡꯁꯤꯕꯤꯗꯨꯅ ꯃꯅꯤꯄꯨꯔ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯃꯌꯥꯝꯕꯨ ꯑꯍꯥꯟꯕꯃꯛꯇꯗ ꯏꯀꯣꯛꯅꯣꯅ ꯈꯣꯏꯔꯝꯖꯔꯤ꯫ ꯉꯁꯤꯁꯨ ꯔꯤꯌꯦꯜ ꯍꯣꯔꯔ ꯁ꯭ꯇꯣꯔꯤ ꯑꯅꯧꯕ ꯑꯃꯃꯨꯛ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤ ꯑꯩꯒꯤ ꯅꯨꯡꯁꯤꯖꯔꯕ ꯁꯕꯁꯀ꯭ꯔꯥꯏꯕꯔ ꯏꯆꯜ ꯑꯃꯅ ꯑꯩꯒꯤ ꯏꯐꯝꯗ ꯊꯥꯕꯤꯔꯛꯄꯅꯤ꯫ ꯑꯗꯨꯗꯤ ꯃꯌꯥꯝ ꯋꯥꯔꯤ ꯑꯁꯤ ꯍꯧꯅꯕ ꯇꯧꯖꯔꯒꯦ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫ ꯅꯨꯃꯤꯠ ꯑꯗꯨ ꯑꯩꯈꯣꯏꯒꯤ ꯐꯦꯃꯤꯂꯤꯈꯩ ꯍꯥꯏꯕꯗꯤ ꯑꯩꯒꯤ ꯏꯆꯥ ꯑꯃꯗꯤ ꯑꯩꯒꯤ ꯅꯨꯄꯥ ꯑꯩꯈꯣꯏ ꯍꯨꯝ ꯀꯣꯏꯔꯨꯁꯤ ꯍꯥꯏꯅꯗꯨꯅ ꯀꯥꯡ ꯅꯨꯃꯤꯠꯇꯨꯗ ꯌꯨꯝꯗꯒꯤ ꯊꯣꯔꯛꯑꯝꯃꯤ꯫ ꯃꯇꯝ ꯑꯗꯨꯗ ꯑꯩꯒꯤ ꯅꯨꯄꯥꯅ ꯀꯔꯥꯏꯗ ꯆꯠꯂꯨꯁꯤꯒꯦ ꯏꯆꯥꯒ ꯑꯩꯈꯣꯏ ꯍꯨꯝ ꯉꯁꯤꯗꯤ ꯍꯪꯉꯛꯈꯤ꯫ ꯃꯗꯨꯗ ꯑꯩꯅ ꯁꯨꯝꯅ ꯈꯨꯝꯃꯝꯃꯤ, ꯅꯣꯏꯒꯤ ꯀꯤꯍꯣꯝ ꯃꯦꯂꯥꯒ ꯑꯗꯨꯗꯤ ꯆꯠꯂꯒꯨꯝꯁꯤ꯫ ꯑꯉꯥꯡꯅ ꯍꯣꯔꯦꯟ ꯀꯤꯍꯣꯝ ꯆꯥꯒꯦ ꯍꯥꯏꯔꯛꯀꯅꯤ, ꯑꯃꯨꯛ ꯅꯥꯔꯛꯀꯅꯤ, ꯑꯗꯨꯒꯤ ꯃꯍꯨꯠ ꯂꯤꯂꯥ ꯌꯥꯎꯕ ꯁꯨꯔꯒꯤ ꯒꯥꯔꯗꯦꯟꯗ ꯑꯣꯏꯅ ꯆꯠꯂꯨꯁꯤ꯫ ꯁꯨꯔꯒꯤ ꯌꯨꯝꯁꯨ ꯒꯥꯔꯗꯦꯟꯗꯨꯒꯤ ꯃꯅꯥꯛꯇ ꯂꯩ ꯍꯥꯏꯕꯅꯤ ꯍꯥꯏꯔꯝꯃꯤ꯫ ꯃꯗꯨꯗ ꯑꯩꯒꯤ ꯅꯨꯄꯥꯅ ꯑꯁꯨꯝꯅ ꯍꯥꯏꯔꯛꯈꯤ, ꯑꯣ ꯅꯪ ꯃꯁꯥꯗ ꯅꯠꯇꯅ ꯒꯥꯔꯗꯦꯟꯁꯨ ꯌꯥꯎꯅ ꯉꯥꯎꯔꯕ ꯍꯪꯉꯛꯈꯤ꯫ ꯇꯁꯦꯡꯕꯗꯤ ꯑꯩꯁꯦ ꯂꯤꯂꯥꯒꯤ ꯑꯦꯛꯇꯔ ꯁꯨꯔꯗꯣ ꯌꯥꯝꯅ ꯉꯥꯎꯖꯕ, ꯑꯩꯅ ꯍꯦꯛ ꯌꯦꯡꯅꯤꯡꯕ ꯍꯦꯔꯣ ꯑꯃ ꯑꯣꯏꯔꯝꯃꯤ꯫ ꯑꯗꯨꯅ ꯑꯩꯒꯤ ꯅꯨꯄꯥꯅ ꯑꯁꯨꯝꯅ ꯍꯥꯏꯔꯛꯏꯕꯅꯤ꯫ ꯑꯗꯨꯒ ꯑꯩꯉꯣꯟꯗ ꯐꯥꯒꯤꯁꯨ ꯇꯧꯔꯛꯈꯤ, ꯁꯨꯔ ꯂꯩꯔꯝꯃꯒꯗꯤ ꯃꯅꯥꯛꯇ ꯊꯝꯕꯤꯔꯝꯃꯒꯦ ꯍꯥꯏꯗꯨꯅ ꯐꯥꯒꯤ ꯇꯧꯅꯗꯨꯅ ꯒꯥꯔꯗꯦꯟ ꯑꯗꯨꯕꯨ ꯌꯦꯡꯕ ꯆꯠꯂꯝꯃꯤ꯫ ꯃꯗꯨꯗꯒꯤ ꯒꯥꯔꯗꯦꯟ ꯑꯗꯨ ꯌꯧꯔꯨꯔꯒ ꯊꯣꯔꯛꯄꯗ ꯑꯩꯒꯤ ꯅꯨꯄꯥꯅ ꯑꯁꯨꯝꯅ ꯑꯃꯨꯛ ꯍꯥꯏꯔꯛꯈꯤ, ꯌꯥꯏꯔꯤꯄꯣꯛꯂꯣꯝꯗ ꯐꯥꯎꯔꯒ ꯑꯟꯗ꯭ꯔꯣꯗ ꯌꯧꯔꯨꯁꯤ꯫ ꯉꯁꯤꯗꯤ ꯊꯥꯎꯁꯨ ꯐꯨꯜꯗ ꯀꯥꯞꯄꯛꯑꯕꯅꯤ, ꯅꯃꯥꯅꯆꯥ ꯀꯣꯏꯕ ꯄꯨꯕꯤꯒꯦꯅ ꯍꯥꯏꯔꯛꯈꯤ꯫ ꯃꯗꯨꯗ ꯑꯩꯗꯤ ꯉꯝꯃꯣꯏ, ꯆꯠꯅꯤꯡꯗꯦ꯫ ꯅꯪꯅ ꯆꯠꯇꯧꯔꯤꯕ ꯂꯝꯕꯦꯟꯗꯣ ꯑꯩ ꯈꯪꯉꯤ꯫ ꯍꯣꯔꯦꯟ ꯍꯜꯂꯛꯄꯗ ꯉꯥꯔꯤꯌꯥꯟ ꯐꯥꯎꯔꯒ ꯏꯔꯤꯜꯂꯣꯝꯗꯒꯤ ꯑꯃꯨꯛ ꯂꯥꯛꯑꯒ ꯌꯨꯝ ꯌꯧꯗ꯭ꯔꯤꯉꯩ ꯂꯝꯍꯥꯡꯗꯨꯗ ꯑꯃꯨꯛ ꯂꯥꯛꯀꯗꯕ ꯑꯣꯏꯔꯤꯅꯤ꯫ ꯍꯜꯂꯛꯄꯗ ꯊꯦꯡꯅꯤ ꯉꯟꯅꯤꯁꯨ ꯈꯪꯗꯦ꯫ ꯉꯁꯤ ꯅꯣꯡ ꯅꯤꯅꯤꯒꯤ ꯃꯃꯥꯡꯗꯁꯨ ꯃꯤꯑꯣꯏ ꯑꯃ ꯃꯥꯡꯈꯤꯕꯗꯣ ꯑꯩꯈꯣꯏꯒꯤ ꯃꯃꯥꯡꯒꯤ ꯇꯨꯔꯦꯟꯗꯨꯗꯅꯤ ꯁꯤꯔꯒ ꯇꯥꯎꯈꯠꯂꯛꯏꯗꯣ꯫ ꯑꯗꯨꯒꯤ ꯊꯋꯥꯏꯔ ꯀꯩꯅꯣ ꯑꯃꯁꯨ ꯊꯣꯛꯑꯦ ꯍꯥꯏꯅꯕꯅꯤ ꯊꯣꯡ ꯃꯈꯥꯗꯨꯗ꯫ ꯑꯗꯨꯒꯤ ꯊꯣꯡꯗꯨꯁꯨ ꯑꯃꯨꯛ ꯂꯥꯜꯂꯛꯇꯣꯔꯤꯅꯤ꯫ ꯌꯥꯔꯦ, ꯃꯤ ꯃꯌꯥꯝ ꯑꯃ ꯆꯠꯅꯔꯦ, ꯁꯤꯗ ꯁꯨꯝ ꯆꯠꯂꯁꯤ꯫ ꯃꯗꯨꯗꯒꯤ ꯑꯩꯒꯤ ꯅꯨꯄꯥꯅ ꯅꯪꯁꯨ ꯑꯣꯟꯊꯣꯛꯄꯅꯤ, ꯀꯤꯁꯨ ꯀꯤꯃꯟꯈ꯭ꯔꯦ꯫ ꯍꯣꯔꯦꯟ ꯏꯔꯤꯟꯗꯒꯤ ꯀꯩꯅꯣ ꯈꯔ ꯂꯧꯔꯛꯀꯦ ꯇꯧꯕꯅꯤ, ꯑꯗꯣ ꯉꯥꯔꯤꯌꯥꯟ ꯂꯣꯝꯗ ꯂꯥꯛꯇ꯭ꯔꯒꯁꯨ ꯁꯣꯝꯗ ꯑꯃꯨꯛ ꯍꯜꯂꯛꯑꯁꯤ ꯀꯩꯗꯧꯔꯒꯦ ꯍꯥꯏꯔꯛꯈꯤ꯫ ꯃꯇꯝꯗꯨꯗ ꯑꯩꯅ ꯑꯃꯨꯛ ꯑꯗꯨꯏꯁꯨ ꯌꯥꯝꯅ ꯀꯣꯏꯊꯣꯛꯈ꯭ꯔꯦ, ꯆꯠꯇꯕꯃꯛ ꯏꯌꯥ ꯌꯥꯗ꯭ꯔꯕꯣ, ꯍꯣꯔꯦꯟ ꯊꯦꯡꯉꯅꯤ ꯍꯥꯏꯗꯨꯅ ꯌꯥꯝꯅ ꯀꯟꯅ ꯍꯥꯏꯔꯝꯃꯤ꯫ ꯑꯗꯨꯕꯨ ꯎꯄꯥꯏ ꯂꯩꯇꯦ, ꯑꯗꯨꯝ ꯆꯠꯂꯝꯃꯤ꯫ ꯃꯗꯨꯗꯒꯤ ꯑꯟꯗ꯭ꯔꯣ ꯌꯧꯔꯦ꯫ ꯉꯥꯏꯍꯥꯛ ꯐꯝꯗꯨꯅ ꯐꯣꯇꯣ ꯀꯥꯞꯇꯨꯅ ꯏꯆꯥꯁꯨ ꯉꯥꯏꯍꯥꯛ ꯁꯥꯟꯅꯍꯟꯗꯨꯅ ꯂꯩꯔꯝꯃꯤ꯫ ꯉꯥꯏꯍꯥꯛ ꯂꯩꯔꯒꯗꯤ ꯑꯩꯅ ꯑꯃꯨꯛ, ꯗꯗꯥ ꯆꯠꯂꯁꯤ, ꯊꯦꯡꯉꯅꯤ꯫ ꯑꯩ ꯉꯁꯤꯗꯤ ꯏꯁꯥꯁꯦ ꯀꯔꯤꯅꯣꯃ ꯏꯇꯧ ꯇꯧꯏ, ꯌꯥꯝꯅ ꯍꯩꯅꯗꯦ꯫ ꯏꯃꯥꯅꯁꯨ ꯆꯠꯈꯤꯅꯨ, ꯃꯪꯍꯥ ꯅꯨꯡꯉꯥꯏꯇꯦ ꯍꯥꯏꯍꯧꯕꯅꯤ꯫ ꯊꯣꯊꯣꯏꯁꯤ ꯄꯝꯃꯒ ꯄꯨꯔꯛꯑꯣ ꯆꯠꯂꯁꯤ ꯍꯥꯏꯗꯨꯅ ꯑꯩꯒꯤ ꯅꯨꯄꯥꯗ ꯍꯥꯏꯔꯝꯃꯤ꯫ ꯑꯁꯨꯝꯅ ꯏꯆꯥ ꯅꯨꯄꯥꯗꯨꯕꯨ ꯄꯝꯗꯨꯅ ꯊꯣꯔꯛꯑꯝꯃꯤ꯫ ꯒꯦꯠꯇꯨꯗ ꯌꯣꯜꯂꯝꯕ ꯄꯣꯠꯆꯩ ꯈꯔꯁꯨ ꯂꯩꯗꯨꯅ ꯌꯨꯝ ꯍꯜꯂꯛꯄꯒꯤ ꯂꯝꯕꯦꯟꯗ ꯑꯪꯊꯥ ꯈꯔ ꯍꯦꯟꯇꯣꯔꯛꯄ ꯑꯗꯥꯏꯋꯥꯏꯗ ꯀꯩꯊꯦꯜ ꯃꯆꯥ ꯑꯃꯁꯨ ꯂꯩꯔꯝꯃꯤ꯫ ꯃꯗꯨꯗꯒꯤ ꯑꯃꯨꯛ ꯀꯣꯡꯒ꯭ꯔꯦꯡ ꯈꯔ ꯂꯩꯔꯨꯁꯤ ꯍꯥꯏꯗꯨꯅ ꯒꯥꯔꯤ ꯈꯥꯝꯗꯨꯅ ꯀꯣꯡꯒ꯭ꯔꯦꯡ ꯈꯔ ꯂꯩꯔꯒ ꯄꯩꯁꯥ ꯍꯜꯂꯛꯄ ꯉꯥꯏꯕꯗ ꯑꯩꯒꯤ ꯇꯨꯡꯗ ꯅꯨꯡꯁꯤꯠ ꯑꯣꯏ ꯀꯩ ꯑꯣꯏ ꯃꯃꯤ ꯁꯥꯃꯤ ꯃꯤꯑꯣꯏ ꯑꯃ ꯆꯠꯈꯤꯕꯒꯨꯝ ꯇꯧꯔꯛꯈꯤ꯫ ꯃꯇꯝ ꯑꯗꯨꯗ ꯑꯩꯒꯤ ꯏꯁꯥꯗ ꯀꯔꯤꯅꯣ ꯈꯪꯗꯦ, ꯏꯅꯨꯡ ꯅꯨꯡꯉꯥꯏꯖꯔꯝꯗꯦ꯫ ꯑꯗꯨꯕꯨ ꯃꯤ ꯌꯥꯝ ꯂꯩꯕꯅ, ꯄꯨꯡꯁꯨ ꯌꯥꯝ ꯊꯦꯡꯗ꯭ꯔꯤꯕꯅ ꯊꯣꯏꯗꯣꯛꯄ ꯑꯍꯦꯟꯕ ꯋꯥꯈꯟꯗꯤ ꯈꯜꯂꯝꯗꯦ꯫ ꯑꯗꯨꯕꯨ ꯑꯩꯒꯤ ꯅꯨꯄꯥꯅ ꯑꯩꯉꯣꯟꯗ ꯑꯁꯨꯝꯅ ꯑꯃꯨꯛ ꯍꯥꯏꯔꯛꯈꯤ, ꯌꯥꯝ ꯊꯦꯡꯕꯁꯨ ꯅꯠꯇ꯭ꯔꯤ, ꯃꯝꯗ꯭ꯔꯤꯉꯩꯗ ꯉꯥꯔꯤꯌꯥꯟ ꯂꯥꯟꯊꯣꯛꯈꯤ, ꯁꯣꯝꯗ ꯁꯨꯝ ꯆꯠꯈ꯭ꯔꯁꯤ ꯍꯥꯏꯔꯛꯈꯤ꯫ ꯋꯥꯐꯝ ꯑꯗꯨꯗ ꯑꯩꯁꯨ ꯁꯥꯎꯗꯨꯅ ꯑꯩꯒꯤ ꯅꯨꯄꯥꯗ ꯃꯤꯠ ꯐꯩꯅ ꯌꯦꯡꯗꯨꯅ ꯋꯥ ꯃꯈꯥ ꯇꯥꯗꯅ ꯒꯥꯔꯤꯗ ꯀꯥꯈꯠꯇꯨꯅ ꯐꯝꯃꯒ ꯂꯩ꯫ ꯇꯁꯦꯡꯅ ꯍꯥꯏꯔꯕꯗ ꯅꯨꯃꯤꯠ ꯑꯗꯨ ꯀꯩ ꯀꯤꯗꯨꯅ ꯆꯦꯜꯂꯒ ꯁꯧ ꯑꯃꯨꯛꯅꯩ ꯍꯥꯏꯕꯗꯨꯅꯤ꯫ ꯅꯨꯃꯤꯠꯇꯨꯒꯤ ꯊꯧꯗꯣꯛꯇꯣ ꯑꯩꯅ ꯁꯥꯎꯕꯗꯒꯤ ꯑꯩꯒꯤ ꯅꯨꯄꯥꯁꯨ ꯂꯝꯕꯦꯟ ꯑꯆꯨꯝꯕꯗ ꯑꯗꯨꯝ ꯂꯥꯛꯑꯝꯃꯤ꯫ ꯊꯧꯕꯥꯜ ꯌꯧꯕꯗ ꯅꯨꯃꯤꯗꯥꯡ ꯋꯥꯏꯔꯝꯒꯤ ꯄꯨꯡ 5 ꯇꯥꯔꯝꯃꯤ꯫ ꯉꯥꯏꯍꯥꯛ ꯂꯩꯔꯒꯗꯤ ꯋꯥꯏꯊꯧꯁꯨ ꯌꯧꯔꯛꯈꯤ꯫ ꯂꯝꯕꯦꯟ ꯃꯇꯥꯏꯗꯨꯁꯨ ꯍꯟꯗꯛ ꯁꯔꯀꯥꯔꯅ ꯌꯨꯝ ꯇꯛꯈꯥꯏꯈꯤꯕꯒꯤ ꯍꯥꯟꯅꯒꯨꯝ ꯂꯝꯕꯦꯟ ꯃꯇꯥꯏꯗ ꯃꯤꯗꯤ ꯏꯂꯩ ꯂꯩꯇꯦ, ꯄꯣꯠ ꯌꯣꯜꯂꯤꯕ ꯈꯔꯗꯨ ꯅꯠꯇꯅ꯫ ꯃꯇꯝ ꯑꯗꯨꯗ ꯑꯩꯈꯣꯏꯒꯤ ꯃꯥꯡꯗ JCB ꯑꯃ ꯊꯧꯗꯨꯅ ꯂꯥꯛꯏ꯫ ꯏꯆꯥꯅꯨꯄꯥꯁꯨ JCB ꯑꯗꯨ ꯎꯕꯗ, ꯃꯃꯥ ꯀꯣꯀꯣꯠ ꯑꯆꯧꯕ ꯑꯃ ꯂꯥꯛꯑꯦ ꯍꯥꯏꯗꯨꯅ ꯈꯨꯕꯥꯛ ꯈꯨꯔꯝꯃꯤ꯫ ꯃꯐꯝꯗꯨꯁꯨ ꯆꯤꯡ ꯂꯝꯕꯤ ꯈꯔ ꯂꯥꯟꯊꯣꯔꯛꯄ ꯊꯣꯡ ꯃꯆꯥ ꯑꯃ ꯂꯩꯕ ꯑꯗꯥꯏꯋꯥꯏꯗꯅꯤ꯫ ꯑꯩꯁꯨ ꯏꯆꯥꯕꯨ ꯂꯛꯅꯗꯨꯅ JCB ꯑꯗꯨ ꯌꯦꯡꯉꯨꯕꯗ JCB ꯃꯃꯥꯡ ꯑꯗꯨꯗ ꯃꯤꯑꯣꯏ ꯑꯃ ꯂꯥꯟꯊꯣꯛꯇꯨꯅ ꯆꯠꯈ꯭ꯔꯒ JCB ꯑꯗꯨꯅ ꯇꯛꯄꯗꯧꯅ ꯑꯩꯅ ꯎꯔꯝꯃꯤ꯫ ꯃꯇꯝ ꯑꯗꯨꯗ ꯑꯩꯁꯨ, ꯀꯔꯤꯅꯣ ꯍꯧꯖꯤꯛꯀꯤꯗꯨꯕꯨ ꯃꯤ ꯇꯛꯏꯕꯖꯥꯔꯥ, ꯀꯔꯤꯅꯣꯃꯗꯤ ꯇꯧꯔꯦ ꯍꯥꯏꯔꯝꯃꯤ꯫ ꯃꯗꯨꯗ ꯑꯩꯒꯤ ꯅꯨꯄꯥꯅ ꯑꯁꯨꯝꯅ ꯍꯥꯏꯔꯛꯈꯤ, ꯃꯥꯡꯗ ꯇꯣꯡꯉꯤꯕ ꯊꯧꯔꯤꯕ ꯑꯩꯅ ꯎꯗ꯭ꯔꯒ ꯃꯅꯤꯡ ꯁꯤꯠꯇ ꯐꯝꯃꯤꯕ ꯅꯪꯅ ꯎꯔꯤꯕ, ꯐꯖꯩ꯫ ꯃꯅꯤꯡꯗꯨꯗ ꯐꯝꯃꯒ ꯅꯤꯁꯥ ꯁꯥꯟꯅꯗꯣꯏ ꯁꯔꯨꯛ ꯃꯃꯥꯡꯗ ꯂꯥꯛꯑꯣ, ꯑꯉꯥꯡꯁꯤ ꯄꯝꯃꯒ ꯐꯝꯃꯨ ꯂꯥꯛꯑꯣ ꯍꯥꯏꯗꯨꯅ ꯒꯥꯔꯤ ꯈꯥꯝꯃꯝꯃꯤ꯫ ꯑꯩꯁꯨ ꯒꯥꯔꯤ ꯃꯃꯥꯡꯗ ꯀꯥꯒꯦ ꯍꯥꯏꯗꯨꯅ ꯀꯨꯝꯃꯛꯄꯗ ꯃꯤ ꯈꯔ JCB ꯑꯗꯨꯗ ꯌꯦꯡꯗꯨꯅ ꯂꯩ꯫ JCB ꯗ꯭ꯔꯥꯏꯚꯔ ꯑꯗꯨꯁꯨ ꯃꯃꯤꯠ ꯃꯅꯥ ꯁꯪꯗꯣꯛꯇꯨꯅ ꯃꯥꯒꯤ ꯒꯥꯔꯤ ꯃꯃꯥꯡꯗꯨꯗ ꯌꯦꯡꯗꯨꯅ ꯂꯩꯔꯝꯃꯤ꯫ ꯑꯩꯁꯨ ꯀꯔꯤꯅꯣꯃꯗꯤ ꯎꯈꯤꯕꯅꯤꯅ ꯒꯥꯔꯤ ꯀꯥꯗꯕꯤꯗ ꯃꯤ ꯇꯤꯜꯂꯤꯕ ꯑꯗꯣꯝꯗ ꯆꯪꯗꯨꯅ ꯍꯥꯏꯐꯦꯠ ꯌꯦꯡꯉꯨ꯫ ꯑꯗꯨꯕꯨ ꯃꯌꯥꯝꯗꯨꯒꯤ ꯃꯔꯛꯇ ꯃꯀꯣꯛ ꯈꯨꯝꯕꯤ ꯅꯨꯄꯤ ꯑꯃ
paiboi chatpoi tengkhwairiba chingsingdugi marakta mami samioi aina urami aduga ai khakta sunati mafamduda angang amasu nupiduna chatkhibaduda yengduna mamada wadi ngangdabida makut thinduna taami tasengna ai kibadi kirude mi mayam ama leibadina adubu JCB driver aduna asumna hairaki hojik miyo ema aigi gari mamangda chanchan khibagum tawkhibani aidi mi ta aboi ningure takti ta amdre dana hairaki maduda isu lambian sembagi ufunga hobane gari manungda thuna changami aduga mafam adaida chujak kharasu yonduna leiram madu ubada chujak lege tawbada chujak yonbi sing aduna asumna haina ho mafam sibu koliba isodura natraga kanage putaba thawai handak marakse mami sami mira laira urisibu haiduna ngangna ho aduga thawai adubu haktheng nangna oknarurabade afaba oiroi haiduna su ngangna ho aijo chujak khara leiraga gari da mukka khalaki matamnuda igi nupana sumna hairiki asida nupi singa nanga wari sanari to karino nangi poto leiraga salbangna lau yadra hairaki aina karino aiga sanabanate moi masen sanajabane nangdi kithum pubanina gari manungdoda game sanaringai ngangnariba mayamsi amata taram aina tamagasu thajagadaba leite haiduna hairam asumna akoina sum lakpada Kanchipur main gate yoksalaki matamaduda igi nupana ngasi numidang sida I thangba masasi weather si ahawba saning noi leiram ai lawro age haiduna aigi nupa adu hek kumthakibaga akoigi gari maningda mi ama sor honba dawna tawra ami ai su phatlawna leithoktune yeng adubu kana su leiram matamaduda ina sumna khalami lok tawriba gari sida kanabu changak turiba haiduna aigi wakhanda khalami ngak leiragade aigi nupa su changaktuna gari do thawba hawrami aduga sumna mu hairaki koiro lobuk lomda chakhasi hairaki matamaduda ina mo nangse natei chadaba wangak tangan lamang tumang sida nang yamna chatningbra mi taba turen mapana somdo ina chatlu hairami aigi nupana mu turen mapanduna hena kijakre sida hek thogolakpaga mang ama muk leiramani turen mapane ne isong songaga kari kari no thorkadaba mali asongwa maraka sidagi mi makok yaudaba amaga songthora agadi nang phajani haiduna engonda hairaki matamaduda isu thokta thoraga mayam tanaba koilaw lauraga loire adugi damakta karimata pakat kanu hairam asumna ite naw phagi tawna tuna basikong thong adu lanthora am thongdugi makha thangbaromda mangama sule maduda amuba pot ama phamboi lepoi tawba munna yenguraga su huimanba ma leptuna leram maisu ngalibani tawriba matawdu matam maduda isu ithanda kok ngawduna karino ngasibo gi mechibu kaidawrake haiduna ithanta sonjai aduga mafam aduda mi ama yomsinduna leram aisu kaidawba yawro jano haiduna insang yonbi imabuk amada hangam maduda imabuk aduna sumna haire angang su yawrini aduga thonglomdei su laiba yum yowbaga angang do mayoktho chalo yumda thuna chang nupi ama su but sanarambadagi ngasi lai khuramba aroiba numitta toren mapanda loisengi tawribani aduba saiwagi mi singsina yaraktre aduna kadaida tawsigi khanarami akoisu thuna loiselamaga changkidoini chango kanagi mantopta joydep chongambaga loisandana loina changna khrabani haira dudagi akoisu thuna gari do thoroktuna akoigi gate yoroga ai gate adu hangnaba kumtharam matam maduda isu kari wakhandaino maning sittuda yengo matam maduda akoigi gari gi maningda mi ma phambadawna aina uram aichu khangboi lakboi dada maningi maisi amukta thalu haiduna aigi sanupado satlawna lokthaduna pammaga ima koram imana tare thore e haiduna maket puthoroktuna mayok thokpirami matam maduda aina ima maina yaro khoju lekham oksi ai sase ye haina de ngasise karino mi tawi hairami matamduda imana cherami laigi haraw mathoi kaba numisida noina isuse puraga suk thenga phaw koibane na chalisi haiduna mai hawgatuna khoju lekham okthom aigi no paso imungda changaktuna imada sumna hairami masigi no pisi ngawro karino matawri khangde mana ngasi tawriba mong singasi wahi singasi hairamaga aigi no paso imungda changki masigi matung chai sing chana duna akhoi loina pothanarami ahingi matam moirakpada aigi sanupado mikap thoraga kappa themba sugya yaramde madudagi ahingi matam moirakpada aigi sanupado mikap thoraga kappa themba yade noigi nakta chatki haiduna imana angang do khoigi nakta thilam aisula ausida tumasi haiduna isadu pammaga akoi phamungda pusalam aduga isanupada aina sumna hairam thotoi nang tumo yadro kaigi haugalino hairam aigi sachi sahi mari khar hele aduna wari watai sabada dum pawdi khara phongnaram yam ka hena gyan taba natragasu adubu isanupadu na mama aina tumbada mai panbi lai
ꯀꯤꯖꯩ ꯍꯥꯏꯗꯨꯅ ꯍꯥꯏꯔꯛꯈꯤ꯫ ꯑꯩꯒꯤ ꯏꯆꯥꯁꯤ ꯕꯨꯠ ꯍꯥꯏꯕꯁꯤ ꯀꯩꯅꯣ ꯈꯪꯗꯦ꯫ ꯃꯥꯅ ꯈ꯭ꯋꯥꯏꯗꯒꯤ ꯀꯤꯔꯤꯁꯤ ꯃꯌꯦꯞ ꯄꯥꯟꯕꯤꯁꯤꯅꯤ꯫ ꯃꯌꯦꯞ ꯄꯥꯟꯕꯤ ꯍꯥꯏꯔꯒꯅ ꯑꯇꯩ ꯀꯔꯤꯁꯨ ꯅꯠꯇꯦ, ꯍꯧꯖꯤꯛꯀꯥꯟ ꯑꯉꯥꯡꯁꯤꯡꯅ ꯌꯥꯝꯅ ꯄꯥꯝꯅꯅ ꯌꯦꯡꯅꯔꯤꯕ ꯁꯦꯔꯦꯟ ꯍꯦꯠ ꯑꯗꯨꯅꯤ꯫ ꯃꯔꯝꯗꯤ ꯏꯆꯥꯅꯨꯄꯥ ꯑꯗꯨ ꯁꯦꯔꯦꯟ ꯍꯦꯠ ꯍꯥꯏꯔꯤꯕꯁꯤꯗꯤ ꯑꯗꯨꯝ ꯌꯦꯡꯉꯝꯃꯤ꯫ ꯃꯇꯝ ꯑꯗꯨꯗ ꯑꯩꯁꯨ ꯃꯃꯥꯒ ꯕꯕꯥꯒ ꯂꯩꯔꯤꯁꯤꯗꯤ ꯀꯔꯤꯁꯨ ꯇꯧꯔꯣꯏ ꯍꯥꯏꯗꯨꯅ ꯏꯆꯥꯅꯨꯄꯥꯕꯨ ꯊꯦꯝꯃꯝꯃꯤ꯫ ꯉꯥꯏꯍꯥꯛ ꯂꯩꯔꯒꯗꯤ ꯅꯤꯡꯉꯥꯏ ꯁꯨꯝ ꯇꯧꯈꯠꯂꯛꯈꯤ꯫ ꯃꯦꯟꯃꯥꯟ ꯇꯥꯗꯕ ꯃꯈꯩ ꯃꯆꯤꯟꯗꯁꯨ ꯆꯣꯔꯣꯟ ꯐꯥꯔꯣꯟ ꯄꯨꯔꯣꯟꯗ ꯂꯣꯜꯂꯛꯈꯤ꯫ ꯑꯗꯨꯒ ꯁꯨꯝꯅꯁꯨ ꯍꯥꯏꯔꯛꯈꯤ, ꯃꯥ ꯆꯠꯈ꯭ꯔꯦ, ꯉꯁꯥꯏꯒꯤ ꯁꯦꯝꯗꯣ ꯆꯥꯒꯦ ꯍꯥꯏꯗꯨꯅ ꯃꯃꯤꯠ ꯑꯗꯨ ꯄꯥꯡꯗꯕ ꯃꯈꯩ ꯄꯨꯡꯀꯞꯇ ꯀꯞꯄꯛꯈꯤ꯫ ꯃꯄꯥꯁꯨ ꯍꯧꯒꯠꯂꯛꯇꯨꯅ ꯂꯥꯏꯒ ꯑꯣꯛꯅꯔꯖꯥꯔ ꯈꯪꯗꯦꯗ ꯇꯧꯔꯤꯁꯤ, ꯊꯣꯏꯊꯣꯏ ꯕꯕꯥꯗ ꯍꯥꯏꯌꯨ, ꯅꯪ ꯀꯩꯗꯧꯔꯒꯦ ꯍꯥꯏꯗꯨꯅ ꯏꯆꯥꯅꯨꯄꯥꯗ ꯍꯪꯉꯝꯃꯤ꯫ ꯃꯇꯝ ꯑꯗꯨꯗ ꯑꯩꯒꯤ ꯏꯆꯥꯅꯨꯄꯥꯗꯣ ꯑꯉꯛꯄ ꯑꯀꯤꯕ ꯃꯇꯧ ꯑꯃꯗ ꯑꯁꯨꯝꯅ ꯈꯨꯝꯃꯛꯈꯤ, ꯊꯣꯏꯊꯣꯏ ꯀꯧꯕꯤꯒꯅꯨ, ꯅꯨꯡꯁꯤꯗꯦ, ꯉꯁꯥꯏꯒꯤ ꯂꯐꯣꯏꯗꯣ ꯆꯥꯒꯦ, ꯍꯧꯖꯤꯛ ꯀꯣꯏꯕ ꯆꯠꯂꯨꯁꯤ, ꯌꯥꯗ꯭ꯔꯒꯗꯤ ꯅꯣꯏ ꯂꯩꯍꯧꯔꯣ, ꯑꯩ ꯆꯠꯂꯦ ꯍꯥꯏꯗꯨꯅ ꯃꯃꯤꯠꯇꯤ ꯄꯥꯡꯗꯕ ꯃꯈꯩ ꯐꯨꯛ ꯂꯥꯎꯅ ꯍꯧꯒꯠꯇꯨꯅ ꯆꯠꯈꯤꯒꯦ ꯇꯧꯔꯝꯃꯤ꯫ ꯃꯄꯥꯅ ꯐꯥꯗꯨꯅ ꯀꯣꯟꯁꯤꯟꯗꯨꯅ ꯊꯅꯝꯃꯤ꯫ ꯑꯗꯨꯕꯨ ꯅꯨꯃꯤꯠ ꯑꯗꯨ ꯑꯩꯒꯤ ꯏꯆꯥꯅꯨꯄꯥꯗꯣ ꯃꯃꯥꯡꯗ ꯑꯃꯨꯛꯐꯥꯎ ꯇꯧꯗ꯭ꯔꯤꯕ ꯃꯇꯧ ꯑꯃꯗ ꯃꯆꯤꯡ ꯑꯃ ꯇꯧꯔꯛꯑꯝꯃꯤ꯫ ꯏꯃꯥꯅꯁꯨ ꯑꯩꯈꯣꯏꯗ ꯌꯥꯝꯅ ꯉꯥꯡꯉꯛꯈꯤ, ꯅꯈꯣꯏ ꯀꯣꯏꯕ ꯌꯥꯝꯅ ꯆꯠꯅꯤꯡꯉꯤ ꯍꯥꯏꯗꯨꯅ꯫ ꯃꯗꯨꯗꯒꯤ ꯑꯩꯈꯣꯏ ꯕꯥꯆꯧꯒ ꯃꯥꯕꯣꯛꯀꯁꯨ ꯀꯧꯔꯝꯃꯤ꯫ ꯑꯗꯨꯒ ꯕꯥꯆꯧꯒ ꯑꯩꯒꯤ ꯅꯨꯄꯥꯒ ꯑꯩꯈꯣꯏ ꯑꯅꯛꯄꯗ ꯂꯩꯕ ꯃꯥꯏꯕ ꯑꯃ ꯀꯧꯕ ꯆꯠꯈꯤ꯫ ꯑꯩꯁꯨ ꯏꯆꯥꯕꯨ ꯑꯩꯅ ꯁꯦꯠꯂꯤꯕ ꯐꯅꯦꯛꯅ ꯃꯁꯥ ꯄꯨꯝꯕ ꯍꯟꯖꯟ ꯍꯟꯖꯟ ꯅꯥꯟꯊꯕꯤꯔꯝꯃꯤ꯫ ꯉꯥꯏꯍꯥꯛ ꯂꯩꯔꯒꯗꯤ ꯃꯥꯏꯕꯗꯣ ꯂꯥꯛꯇꯨꯅ ꯌꯦꯡꯉꯝꯃꯤ꯫ ꯃꯥꯏꯕꯗꯨꯅ ꯑꯁꯨꯝꯅ ꯍꯥꯏꯔꯛꯈꯤ, ꯀꯔꯤꯁꯨ ꯂꯩꯕ ꯎꯗꯦꯗ, ꯃꯥꯒꯤꯁꯤ ꯅꯨꯡꯁꯤꯠ ꯍꯥꯏꯗꯨꯅꯤ, ꯇꯧꯕꯇꯕꯨ ꯄꯣꯠꯁꯛ ꯑꯃꯗꯤ ꯅꯈꯣꯏ ꯊꯣꯡꯒꯥꯟ ꯐꯥꯎꯗꯤ ꯏꯟꯅꯔꯛꯑꯝꯃꯤ꯫ ꯅꯈꯣꯏꯒꯤ ꯂꯥꯏꯁꯪ ꯑꯁꯤ ꯂꯩꯕꯅ ꯄꯣꯠꯁꯛ ꯑꯗꯨ ꯅꯈꯣꯏꯒꯤ ꯊꯣꯡꯒꯥꯟꯗ ꯂꯥꯟꯁꯤꯟꯕ ꯉꯝꯍꯧꯗꯕꯅꯤ꯫ ꯃꯗꯨꯗ ꯑꯉꯥꯡꯁꯤꯒꯤ ꯃꯃꯪ ꯃꯍꯥꯗ ꯊꯋꯥꯏ ꯑꯗꯨꯅ ꯇꯝꯅꯔꯥꯏ ꯁꯥꯔꯝꯕꯅꯤ꯫ ꯑꯗꯨꯗ ꯅꯠꯇꯅ ꯃꯥꯅ ꯄꯥꯝꯕ ꯄꯣꯠ ꯈꯔꯁꯨ ꯍꯥꯏꯔꯛꯑꯝꯒꯅꯤ꯫ ꯅꯨꯃꯤꯗꯥꯡꯗ ꯏꯟꯅꯔꯛꯏꯕ ꯄꯣꯠꯁꯛ ꯑꯁꯤ ꯑꯃꯥꯡꯕ ꯂꯥꯏꯅꯤ, ꯀꯅꯥꯒꯨꯝꯕꯅ ꯁꯥꯟꯅꯗꯨꯅ ꯃꯤꯒꯤ ꯏꯃꯨꯡꯁꯤꯗ ꯁꯛꯊꯥꯛ ꯇꯥꯟꯕꯅꯤ, ꯉꯁꯤꯗꯤ ꯅꯈꯣꯏꯗ ꯇꯥꯔꯦ ꯍꯥꯏꯔꯛꯈꯤ꯫ ꯃꯗꯨꯗꯒꯤ ꯑꯩꯅ ꯑꯃꯨꯛ ꯁꯨꯝꯅ ꯍꯥꯏꯔꯝꯃꯤ, ꯈꯪꯗꯦ, ꯉꯁꯤꯗꯤ ꯁꯦꯝ ꯆꯥꯒꯦ, ꯉꯁꯥꯏꯒꯤ ꯂꯐꯣꯏꯗꯨ ꯆꯥꯒꯦ ꯍꯥꯏꯗꯨꯅ ꯑꯩꯒꯤ ꯏꯆꯥꯅꯨꯄꯥꯁꯤ ꯌꯥꯝꯅ ꯀꯞꯄꯤ ꯍꯥꯏꯔꯝꯃꯤ꯫ ꯃꯗꯨꯗ ꯃꯥꯏꯕꯗꯨꯅ, ꯁꯦꯝ ꯅꯠꯇꯦ, ꯂꯐꯣꯏ ꯅꯠꯇꯦ, ꯃꯥꯅ ꯍꯥꯏꯕ ꯍꯩꯇꯕꯒꯤꯅꯤ, ꯅꯈꯣꯏꯅ ꯉꯁꯥꯏ ꯂꯩꯔꯛꯄꯗ ꯆꯥꯅ ꯆꯨꯅꯕ ꯄꯣꯠ ꯑꯅꯤ ꯌꯥꯎꯔꯤ, ꯑꯗꯨꯅꯤ ꯃꯥꯅ ꯄꯥꯝꯃꯤꯁꯤ, ꯄꯤꯊꯣꯛꯈꯣ ꯍꯥꯏꯔꯝꯃꯤ꯫ ꯑꯗꯨꯗ ꯑꯩꯒꯤ ꯅꯨꯄꯥꯁꯨ ꯒ꯭ꯌꯥꯟ ꯇꯥꯔꯗꯨꯅ ꯁꯥ ꯂꯩꯗꯨꯅ ꯌꯨꯝꯗ ꯊꯣꯡꯈꯤꯕ ꯇꯣꯉꯥꯟꯅ ꯑꯁꯦꯡꯕ ꯊꯝꯈꯤꯕꯗꯣ ꯑꯃꯠꯇ ꯈꯥꯛꯇꯅ ꯂꯣꯏꯅ ꯄꯨꯊꯣꯔꯛꯇꯨꯅ ꯊꯣꯡꯒꯥꯟ ꯋꯥꯡꯃꯗ ꯊꯥꯗꯣꯛꯈꯤꯔꯝꯃꯤ꯫ ꯃꯗꯨꯗꯒꯤ ꯑꯩꯒꯤ ꯏꯆꯥꯅꯨꯄꯥꯁꯨ ꯒ꯭ꯌꯥꯟ ꯇꯥꯔꯗꯨꯅ ꯀꯩꯁꯨ ꯇꯧꯈꯤꯗꯦ꯫ ꯃꯁꯤꯅꯤ ꯃꯌꯥꯝ ꯀꯥꯡ ꯀꯣꯏꯕ ꯆꯠꯂꯨꯕꯒꯤ ꯑꯀꯤꯕ ꯋꯥꯔꯤ꯫ ꯑꯗꯨꯗꯤ ꯃꯌꯥꯝ, ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅ ꯑꯃꯨꯛ ꯊꯦꯡꯅꯔꯁꯤ꯫